Hello guys, Ramdan Kanglei Pakasita Libiriba, Iricha Sing from the Nasidi, Mayamda from the Meetei Singi Wangulon, Haitare, Philosophy Matanga, I Karimba, Waklonda, Karimakra Funduk Sege, I Nangasi Mayamanga, Mayam Hijaga the river, Wangulon song to the Ahanbada, Dung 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 Bi, Secret Nakik Jawaibi, Tadu Temudi, Limes in TV, cut to Hivazin, want to Pijage, Anisubada. Uchichi Kangmitat Karumapan Kaushaba, sometime like Fadan, have you want to shoot Tamzage, Aduga, Subadana, Ekri, Angang Tinta the Kangi, have you want to sweat Bizage, Aduga, Matang Darpa, Magi, Wantokana, Anmatina, when Jafume, Hariba, Masiki want to Tamzage, and Badana Sagi, Tung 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 Dumbi, Sakrit Nakit Jawaibi, Tadoi Temudi, Lines in TV. Kat kato haibagi masana amakak angang singna mamang haida yam sanaba thinglami koina angang ori matam da bo masi kusana se koi thengnazarami adu masigi hariba maite singi bo wangulon hariba koi angang singna sanaba yaromi ba sigi wan thok tikari no hairagadi tung tung bi secret nakit chawai chakwai bi thadoi temudi line masin tv ni kat o haibadi akwai chakrik nak wai chak haibadi akwai hindu gi lon da haraga atopo gi lon da chak habi juk haibadani akwai century natar es mag matam the duration da chak ko bani chak wai bi akwai chakrik nak akwai chakrik nak haibadi men man da na akwai na chak se wa ga le kani haba chak se wai duna akwai yang wan akwai se something le kani chakrik nak na kani haibani akwai kano se akwai tungi future se Tadoi temudi lai masin TV habis kari matang sid lai habedi tobongamba ang matau singa se masin thirakani hari bachak awaba akhoi chak sing su halakani ang matau sing masin thiba oita pata ngang ba ang athong mayam tholakani sigumma mayam sing se khat to habedi masikumba masin thiba ang matau singa se ꯑꯩꯈꯣꯏꯅ ꯂꯧꯊꯣꯛꯄ ꯍꯩꯒꯗꯕꯅꯤ ꯅꯠꯇ꯭ꯔꯒꯗꯤ ꯁꯛꯁꯤꯡꯁꯦ ꯋꯥꯒꯅꯤ ꯍꯥꯏꯕꯒꯤ ꯋꯥꯍꯟꯊꯣꯛ ꯑꯁꯦ ꯑꯍꯜ ꯊꯝꯃꯝꯃꯤ ꯃꯗꯨꯕꯨꯅꯤ ꯑꯩꯈꯣꯏꯅ ꯇꯨꯡꯗꯨꯝꯕꯤ ꯁꯀ꯭ꯔꯤꯛ ꯅꯥꯀꯤꯛ ꯆꯋꯥꯏꯕꯤ ꯊꯥꯗꯣꯏ ꯇꯦꯃꯨꯔꯤ ꯂꯥꯏ ꯃꯁꯤꯡ ꯊꯤꯕꯤꯅꯤ ꯈꯠꯇꯣꯛꯎ ꯍꯥꯏꯕꯒꯤ ꯋꯥꯍꯟꯊꯣꯛꯁꯦ ꯑꯅꯤꯁꯨꯕꯗꯅ ꯑꯩꯈꯣꯏꯒꯤ ꯎꯆꯤ ꯈꯥꯡꯃꯩꯇꯠ ꯈꯔꯨ ꯃꯄꯥꯟ ꯈꯧꯁꯥꯕ ꯁꯝꯇ꯭ꯔꯥꯏ ꯂꯥꯏ ꯏꯐꯗꯪ ꯍꯥꯏꯕꯒꯤ ꯋꯥꯍꯟꯊꯣꯛ ꯑꯁꯦ ꯃꯁꯤ ꯄꯤꯖꯒꯦ ꯎꯆꯤ ꯈꯥꯡꯃꯩꯇꯠ ꯈꯔꯨ ꯃꯄꯥꯟ ꯈꯧꯁꯥꯕ Samtai la I padang haibidi karino hairagadi chichi khangmaitat haibidi akhoina una chiraba tamam kayada mitop miyan ja singnai ramdam kanglei pa asida sanai yunaiba amadi maning makha tambase akhoina masi yai haiduna masi una okhina uribani madu akhoi khanglebani una khangna akhoina kanglei pa asida lahinba sina kharum mapan khawsha haibidi akhoise kharum manungda leiba til amagumna makoina ure aduna til manungda leiba akhoigi karimta khangdaba akhoigi thawai pan pasar amo oibana akhoigi makoina on ure aduna maram oidana akhoise karimta khanganre haibidi for example kudaman haijarabada akhoigi chana bado oiro set up bado oiro inamdam kangai pa sigi photo kabda puhandre akoina puthoandre mapalam dagi sum loina pusalale aduna koise paisa piraga leibagi wakal khanba haitar aduna makoisina kogi biochemical ward ani khangde sena chabada koi chana bada food poisoning toropani khangde kona tuan tong electronic media da koi mangan na ba koi honari ba se masibuni ba koise masigum mayam se koina thakna chad nungai leire aduna koina koi mingon dagi chum tangsraga leirabani ꯑꯩꯈꯣꯏꯒꯤ ꯑꯣꯏꯕ ꯄꯣꯠꯊꯣꯛ ꯄꯨꯊꯣꯛꯀꯅꯤ ꯈꯪꯗ꯭ꯔꯦ ꯑꯗꯨꯅ ꯑꯩꯈꯣꯏꯁꯦ ꯑꯄꯪꯕ ꯈꯔꯨꯡ ꯃꯅꯨꯡꯗ ꯂꯩꯕ ꯇꯤꯜ ꯑꯃꯒꯨꯝꯕ ꯄꯥꯡꯈꯛ ꯑꯣꯏꯔꯦ ꯑꯁꯤꯒꯨꯝꯕ ꯇꯥꯟꯖꯥꯁꯤꯗ ꯈꯔꯨꯡ ꯃꯄꯥꯟ ꯈꯧꯁꯥꯕ ꯍꯥꯏꯕꯗꯤ ꯑꯩꯈꯣꯏꯅ ꯈꯔꯨꯡ ꯃꯅꯨꯡꯗ ꯂꯩꯕ ꯃꯄꯥꯟ ꯊꯣꯛꯇꯕ ꯇꯤꯜ ꯑꯃꯒꯨꯝꯅ ꯂꯩꯕ ꯃꯇꯝꯁꯤꯗ ꯉꯁꯥꯏꯒꯤ ꯃꯤꯇꯣꯞ ꯃꯤꯌꯥꯟꯆꯥꯁꯤꯡꯅ ꯃꯄꯥꯟꯗ ꯈꯧꯁꯥꯕ ꯍꯥꯏꯕꯗꯤ ꯊꯥꯡ ꯇꯦꯟ ꯄꯥꯏꯕ ꯍꯥꯏꯅ ꯃꯤꯡ ꯇꯧꯒꯅꯤ ꯃꯇꯥꯡ ꯑꯁꯤꯗ ꯊꯥꯡ ꯇꯦꯟ ꯍꯥꯏꯕꯗꯤ ꯊꯥꯡ ꯇꯦꯟ ꯄꯥꯏꯒꯗꯕ ꯅꯠꯇꯦ ꯑꯩꯈꯣꯏꯁꯤꯕꯨ ꯍꯥꯠꯇꯧꯔꯒꯤ ꯕꯥꯏꯑꯣꯀꯦꯃꯤꯀꯦꯜ ꯋꯥꯔꯗꯅꯤ ꯈꯪꯗꯦ ꯐꯨꯗ ꯄꯣꯏꯖꯅꯤꯡ ꯋꯥꯔꯗꯅꯤ ꯈꯪꯗꯦ ꯑꯩꯈꯣꯏꯁꯤꯡꯁꯤꯕꯨ ꯍꯥꯠꯇꯧꯔꯒꯤ ꯃꯄꯥꯟꯗ ꯉꯥꯏꯗꯨꯅ ꯂꯩꯔꯦ ꯍꯥꯏꯕꯅꯤ ꯈꯔꯨꯡ ꯃꯄꯥꯟꯗ ꯈꯧꯁꯥꯔꯦ ꯍꯥꯏꯕꯅꯤ ꯑꯗꯨꯒ ꯐꯨꯗ ꯑꯩꯈꯣꯏꯒꯤ white color job tani khangde pink color job tani khangde mito miya sa sing sum occupy tor pase masibuni khona rum pana khok samai pase ai rogi ta masida akoi se masibu matam sida khona kan ge haragadi akoi samtai la I fadan hai base masibu sigumba mayam se khona ngak thoki kan ge haragadi akoi punam meeting masel sing sa iramdam kangai pak se leiba meeting khatan natna tongan fruit sing sa akoi samtai ba haibum jangi haibadi akoi punam wakhalon amato bam jangi akoi punam apun bagi wakalon ama khan bagi
ꯑꯩꯈꯣꯏꯒꯤ ꯐꯤꯂꯤꯡꯁ ꯑꯃ ꯑꯩꯈꯣꯏꯒꯤ ꯏꯅꯠ ꯐꯤꯂꯤꯡꯁ ꯑꯃ ꯑꯩꯈꯣꯏꯗ ꯄꯣꯛꯄ ꯑꯃ ꯆꯪꯉꯤ ꯃꯁꯤꯒꯤ ꯃꯇꯝꯗ ꯁꯟꯇꯥꯏꯕ ꯀꯧꯋꯦ ꯃꯁꯤ ꯄꯨꯟꯅ ꯃꯁꯤꯒꯤ ꯃꯇꯝꯗ ꯂꯥꯛꯑꯒꯗꯤ ꯁꯝꯇꯥꯏ ꯂꯩ ꯐꯗꯅ ꯑꯩꯈꯣꯏ ꯄꯨꯟꯅꯃꯛꯅ ꯑꯃꯠꯇ ꯑꯣꯏꯕ ꯃꯇꯝꯗꯗꯤ ꯉꯁꯤ ꯃꯤꯇꯣꯞ ꯃꯤꯌꯥꯟꯆꯥꯁꯤꯡ ꯃꯄꯥꯟꯗ ꯈꯧ ꯁꯥꯗ ꯂꯩꯔꯤꯕꯗꯣ ꯑꯗꯣ ꯑꯩꯈꯣꯏꯅ ꯐꯗꯪ ꯂꯥꯎꯅ ꯀꯟꯊꯣꯛꯄ ꯉꯝꯒꯅꯤ ꯍꯥꯏꯕꯅꯤ ꯑꯗꯨꯒ ꯑꯃꯁꯨꯕ ꯑꯩꯈꯣꯏꯒꯤ ꯄ꯭ꯔꯚꯥꯞꯇ ꯋꯥꯍꯟꯊꯣꯛꯇ ꯀꯔꯤ ꯍꯥꯏꯔꯝꯃꯤ ꯃꯇꯝꯗ ꯑꯩꯈꯣꯏꯒꯤ ꯑꯉꯥꯡ ꯑꯗꯤ ꯅꯤꯡꯊꯥꯗ ꯈꯪꯉꯤ ꯍꯥꯏꯔꯤꯕꯒꯤ ꯋꯥꯍꯟꯊꯣꯛꯁꯨ ꯄꯤꯖꯒꯦ ꯑꯉꯥꯡꯗꯤ ꯅꯤꯡꯊꯥꯗ ꯈꯪꯉꯤ ꯍꯥꯏꯔꯒꯗꯤ ꯑꯉꯥꯡ ꯑꯃ ꯑꯩꯈꯣꯏꯒꯤ ꯄꯣꯛꯂꯛꯄ ꯃꯇꯝꯗ ꯃꯥꯒꯤ ꯑꯉꯥꯡ ꯌꯣꯝꯅꯕ ꯑꯩꯈꯣꯏꯒꯤ ꯐꯤ ꯃꯆꯦꯠ ꯑꯗꯣ ꯃꯗꯨ ꯅꯤꯡꯊꯥ ꯀꯧꯏ ꯃꯗꯨ ꯅꯤꯡꯊꯥ ꯍꯥꯏꯕꯗꯣ ꯑꯗꯨꯗ ꯈꯪꯒꯗꯧꯕ ꯅꯠꯇꯦ ꯑꯉꯥꯡꯗꯤ ꯅꯤꯡꯊꯥꯗ ꯍꯥꯏꯕ ꯈꯪꯉꯤ ꯍꯥꯏꯕꯁꯦ ꯅꯤꯡꯊꯥꯁꯨ ꯀꯧꯏ ꯃꯔꯨꯑꯣꯏꯅ ꯃꯗꯨ ꯑꯁꯦꯡꯕ ꯂꯧꯗꯤ ꯅꯥꯎꯀꯟ ꯐꯤ ꯀꯧꯏ ꯅꯥꯎ ꯍꯥꯏꯕꯗꯤ ꯀꯩꯅꯣ ꯑꯉꯥꯡꯗꯨ ꯅꯥꯎ ꯀꯧꯏ ꯃꯗꯨꯕꯨ ꯀꯟꯅꯕ ꯃꯗꯨꯕꯨ ꯀꯣꯟꯅꯕ ꯊꯝꯃꯤꯕ ꯐꯤꯗꯨꯕꯨ ꯅꯥꯎꯀꯟ ꯐꯤ ꯀꯧꯕꯅꯦ ꯑꯁꯦꯡꯕꯗꯤꯀꯣ ꯑꯉꯥꯡꯗꯤ ꯅꯤꯡꯊꯥꯗ ꯈꯪꯉꯤ ꯍꯥꯏꯕꯒꯤ ꯃꯤꯟꯁꯇꯤ ꯅꯤꯡꯊꯥ ꯍꯥꯏꯕꯗꯤ ꯀꯔꯤꯅꯣ ꯍꯥꯏꯔꯒꯗꯤ ꯅꯤꯡꯉꯒ ꯊꯥꯕ ꯍꯥꯏꯕꯗꯨꯕꯨ ꯅꯤꯡꯊꯥ ꯀꯧꯕꯅꯤ ꯑꯩꯅ ꯑꯩꯒꯤ ꯏꯪꯈꯣꯜꯗ ꯃꯥꯏꯔꯦꯟ ꯄꯥꯝꯕꯤ ꯑꯃ ꯊꯥꯒꯦ ꯍꯥꯏꯔꯒꯗꯤ ꯑꯍꯥꯟꯕꯗ ꯑꯩꯅ ꯃꯥꯏꯔꯦꯟ ꯃꯔꯨ ꯍꯨꯟꯕ ꯑꯃ ꯆꯪꯉꯤ ꯃꯥꯏꯔꯦꯟ ꯃꯔꯨ ꯍꯨꯜꯂꯒꯗꯤ ꯑꯩꯒꯤ ꯏꯪꯈꯣꯜꯗ ꯃꯗꯨ ꯃꯥꯏꯔꯦꯟ ꯄꯥꯝꯕꯤ ꯍꯧꯔꯛꯀꯅꯤ ꯑꯩꯒꯤ ꯏꯪꯈꯣꯜꯗ ꯊꯕꯤ ꯍꯧꯍꯟꯒꯦ ꯍꯥꯏꯔꯒꯗꯤ ꯑꯩꯅ ꯊꯕꯤ ꯑꯁꯦ ꯊꯕꯤ ꯃꯔꯨ ꯑꯐꯕ ꯑꯃ ꯅꯤꯡꯉꯒ ꯊꯥꯕ ꯑꯃ ꯆꯪꯉꯤ ꯑꯗꯨ ꯑꯣꯏꯔꯒꯗꯤ ꯑꯩꯅ ꯊꯕꯤ ꯄꯥꯝꯕꯤ ꯑꯃ ꯍꯧꯔꯛꯀꯅꯤ ꯑꯁꯨꯃꯥꯏꯅ ꯇꯧꯗꯅ ꯑꯉꯥꯡꯗꯤ ꯅꯤꯡꯊꯥꯗ ꯈꯪꯉꯦ ꯍꯥꯏꯔꯒꯗꯤ ꯃꯄꯥ ꯑꯣꯏꯕ ꯑꯩꯍꯥꯛꯅ ꯍꯨꯟꯒꯗꯧꯔꯤꯕ ꯃꯃꯥ ꯑꯣꯏꯕꯒꯤ ꯍꯛꯆꯥꯡꯗ ꯍꯨꯟꯒꯗꯧꯕ ꯃꯔꯨ ꯑꯣꯏꯕ ꯏꯆꯥꯁꯦ ꯑꯐꯕ ꯑꯃ ꯑꯣꯏꯍꯟꯒꯦ ꯈꯜꯂꯒ ꯅꯤꯡꯉꯒ ꯊꯥꯔꯒꯗꯤ ꯑꯉꯥꯡꯗꯣ ꯂꯦꯝꯅ ꯃꯥꯡꯗꯦ ꯍꯥꯏꯅꯩ ꯃꯁꯤꯕꯨꯅꯤ ꯑꯉꯥꯡꯗ ꯅꯤꯡꯊꯥꯗ ꯈꯪꯉꯤ ꯍꯥꯏꯕꯒꯤ ꯃꯩꯇꯩꯒꯤ ꯑꯁꯦꯡꯕ ꯃꯥꯒꯤ ꯆꯞ ꯆꯥꯕ ꯃꯥꯒꯤ ꯋꯥꯍꯟꯊꯣꯛ ꯍꯥꯏꯔꯒꯗꯤ ꯑꯗꯨꯒ ꯑꯃꯅ ꯑꯩꯈꯣꯏꯒꯤ ꯑꯍꯟ ꯃꯊꯤꯅ ꯆꯐꯨ ꯃꯦꯜꯂꯤ ꯑꯍꯟ ꯃꯊꯤꯅ ꯆꯐꯨ ꯃꯦꯜꯂꯤ ꯃꯁꯤꯒꯤ ꯋꯥꯍꯟꯊꯣꯛꯁꯦ ꯑꯌꯥꯝꯕ ꯍꯧꯖꯤꯛ ꯃꯇꯝꯗ ꯂꯥꯟꯅ ꯆꯠꯈꯤꯕ ꯍꯥꯏꯇꯥꯔꯦ ꯂꯥꯟꯅ ꯆꯠꯈꯤꯕ ꯌꯥꯎꯔꯦ ꯑꯗꯨꯒ ꯃꯁꯤꯒꯤ ꯑꯣꯟꯅ ꯇꯩꯅꯕꯗ ꯑꯉꯥꯡ ꯃꯊꯤꯅ ꯔꯣꯀꯦꯠ ꯍꯥꯏꯒ ꯍꯥꯏꯖꯤꯜꯂꯛꯄ ꯌꯥꯎꯏ ꯑꯁꯦꯡꯕꯗꯤ ꯑꯍꯟ ꯃꯊꯤꯅ ꯆꯐꯨ ꯃꯦꯜꯂꯤ ꯍꯥꯏꯕꯒꯤ ꯑꯁꯦꯡꯕ ꯋꯥꯍꯟꯊꯣꯛꯇꯤ ꯊꯝꯖꯒꯦ ꯑꯍꯟ ꯍꯥꯏꯕꯗꯤ ꯀꯅꯥꯅꯣ ꯃꯊꯤ ꯍꯥꯏꯕꯅ ꯀꯗꯥꯏꯕꯨ ꯀꯧꯕꯒꯦ ꯆꯐꯨ ꯍꯥꯏꯕꯁꯤꯅ ꯀꯗꯥꯏꯕꯨ ꯀꯧꯕꯒꯦ ꯍꯥꯏꯕꯗ ꯍꯥꯏꯖꯒꯦ ꯑꯍꯟ ꯍꯥꯏꯕꯗꯤ ꯍꯅꯨ ꯂꯩꯀꯝ ꯆꯜꯂꯕ ꯑꯩꯈꯣꯏꯗꯒꯤ ꯍꯟꯈꯤꯕ ꯑꯩꯈꯣꯏꯗꯒꯤ ꯍꯥꯟꯈꯤꯕ ꯑꯩꯈꯣꯏꯗꯒꯤ ꯍꯥꯟꯈꯤꯕ ꯃꯤꯟꯁ ꯑꯩꯈꯣꯏꯗꯒꯤ ꯀꯔꯤꯒꯨꯝꯕ ꯈꯔ ꯑꯦꯗꯚꯥꯟꯁ ꯑꯣꯏꯈꯤꯕ ꯁꯤꯡꯕꯨ ꯑꯍꯟ ꯀꯧꯏ ꯃꯊꯤ ꯍꯥꯏꯕꯗꯤ ꯃꯈꯣꯏꯅ ꯊꯤꯖꯤꯟ ꯈꯨꯝꯖꯤꯟꯕꯗꯣ ꯃꯗꯨꯕꯨ ꯃꯊꯤ ꯀꯧꯏ ꯆꯐꯨ ꯍꯥꯏꯕꯗꯤ ꯆꯥꯛ ꯍꯥꯏꯕꯗꯤ ꯀꯩꯅꯣ ꯆꯥꯛ ꯍꯥꯏꯕꯗꯤ ꯃꯆꯥꯛ ꯍꯥꯏꯕꯅꯤ ꯃꯆꯥꯛ ꯍꯥꯏꯕꯗꯤ ꯐꯨ ꯍꯥꯏꯕꯗꯤ ꯍꯛꯆꯥꯡ ꯑꯩꯈꯣꯏꯒꯤ ꯀꯣꯛꯁꯦ ꯃꯁꯤ ꯂꯋꯥꯏꯂꯦꯟ ꯐꯨ ꯍꯥꯏꯁꯦ ꯀꯣꯛꯁꯦ ꯐꯨ ꯀꯧꯋꯦ ꯐꯨ ꯍꯥꯏꯕꯒꯤ ꯋꯥꯍꯟꯊꯣꯛꯁꯦ ꯃꯇꯥꯡꯁꯤꯗ ꯑꯩꯈꯣꯏꯒꯤ ꯆꯐꯨ ꯍꯥꯏꯁꯦ ꯐꯨ ꯍꯥꯏꯕꯒꯤ ꯋꯥꯍꯟꯊꯣꯛꯁꯦ ꯃꯇꯥꯡꯁꯦ ꯀꯣꯛꯄ ꯆꯤꯡꯁꯤꯟꯕ ꯌꯥꯒꯅꯤ ꯆꯐꯨ ꯃꯦꯜꯂꯤ ꯍꯥꯏꯕꯗꯤ ꯑꯩꯈꯣꯏꯒꯤ ꯅꯣꯂꯦꯖꯁꯤꯡꯁꯦ ꯃꯈꯣꯏꯅ ꯊꯤꯖꯤꯜꯂꯤꯕ ꯃꯈꯣꯏꯅ ꯃꯊꯤ ꯍꯥꯏꯕꯗꯤ ꯃꯈꯣꯏꯅ ꯊꯤꯖꯤꯜꯂꯤꯕ ꯄꯣꯠꯁꯛ ꯃꯌꯥꯝꯗꯣ ꯃꯗꯨꯅ ꯑꯩꯈꯣꯏꯒꯤ ꯆꯥꯛꯁꯤꯒꯤ ꯐꯨ ꯑꯩꯈꯣꯏꯒꯤ ꯐꯨꯁꯤꯒꯤ ꯃꯆꯥꯛ ꯑꯣꯏꯅ ꯍꯥꯏꯕꯗꯤ ꯐꯨꯁꯤꯒꯤ ꯑꯩꯈꯣꯏꯒꯤ ꯋꯥꯈꯜꯂꯣꯟ ꯑꯁꯤꯒꯤ ꯑꯩꯈꯣꯏꯒꯤ ꯃꯥꯒꯤ ꯃꯆꯥꯛ ꯑꯃ ꯑꯣꯏꯅ ꯄꯤꯁꯤꯟꯕ ꯉꯝꯃꯤ ꯍꯥꯏꯕꯅꯤ ꯑꯩꯈꯣꯏ ꯃꯦꯗꯤꯁꯤꯅꯦꯜ ꯁꯥꯏꯟꯁꯇ ꯑꯣꯏꯔꯣ ꯔꯣꯀꯦꯠꯇ ꯑꯣꯏꯔꯣ ꯑꯩꯈꯣꯏꯒꯤ ꯇꯣꯉꯥꯟ ꯇꯣꯉꯥꯟꯕ ꯁꯥꯏꯟꯁ ꯑꯦꯟ ꯇꯦꯛꯅꯣꯂꯣꯖꯤꯗ ꯑꯥꯔꯠ ꯑꯦꯟ ꯀꯜꯆꯔꯗ ꯑꯩꯈꯣꯏꯅ ꯉꯁꯤꯐꯥꯎ ꯈꯪꯉꯤꯕ ꯑꯩꯈꯣꯏꯅ ꯊꯦꯡꯅꯔꯤꯕ ꯃꯌꯥꯝꯁꯦ ꯑꯍꯜꯁꯤꯡꯁꯤꯅ ꯑꯩꯈꯣꯏꯅ ꯊꯤꯖꯤꯜꯂꯝꯕꯁꯤꯡꯗꯣ ꯃꯗꯨ ꯑꯩꯈꯣꯏ ꯀꯣꯛꯀꯤ ꯂꯧꯁꯤꯡ ꯑꯣꯏꯔꯤꯕꯅꯤ ꯃꯁꯤꯕꯨꯅꯤ ꯑꯩꯈꯣꯏꯅ ꯑꯍꯜ ꯃꯊꯤꯅ ꯆꯐꯨ ꯃꯦꯜꯂꯤ ꯍꯥꯏꯕꯁꯦ ꯑꯗꯨꯅ ꯑꯩꯈꯣꯏꯒꯤ ꯏꯄꯥ ꯏꯄꯨꯁꯤꯡꯒꯤ ꯄꯥꯎꯔꯧꯁꯤꯡ ꯑꯩꯈꯣꯏ ꯄ꯭ꯔꯃꯥꯟꯁꯤꯡ ꯄꯟꯊꯩꯁꯤꯡ ꯋꯥꯍꯟꯊꯣꯛ ꯋꯥꯡꯒꯨꯂꯣꯟꯁꯤꯡ ꯑꯁꯦ ꯑꯩꯈꯣꯏꯅ ꯃꯇꯝ ꯆꯥꯅ ꯅꯤꯅꯗꯨꯅ ꯑꯩꯈꯣꯏꯅ ꯈꯪꯖꯤꯟꯕ ꯑꯃ ꯆꯨꯝꯒꯅꯤ ꯍꯥꯏꯕꯒꯤ ꯋꯥꯈꯜꯂꯣꯟꯗ ꯑꯩꯅ ꯃꯌꯥꯝꯒꯤ ꯃꯐꯝꯗ ꯍꯥꯏꯔꯤꯕ ꯚꯤꯗꯤꯑꯣ ꯑꯁꯤ ꯑꯩꯅ ꯃꯌꯥꯝ ꯈꯨꯗꯣꯜ ꯇꯧꯖꯕꯅꯤ ꯃꯤꯠꯌꯦꯡ ꯇꯥꯕꯤꯔꯤꯕ ꯄꯨꯝꯅꯃꯛꯄꯨ ꯀꯣꯛꯃꯥꯟꯕꯨ ꯎꯠꯆꯩ ꯊꯥꯒꯠꯆꯩ ꯌꯥꯏꯐꯔꯦ